ꯐꯣꯛꯇꯦꯜ ꯃꯅꯤꯄꯨꯔꯕꯨ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯑꯩꯍꯥꯛꯅ ꯏꯀꯣꯛꯅꯅ ꯈꯨꯔꯨꯝꯖꯔꯤ꯫ ꯆꯦꯅꯦꯜ ꯑꯁꯤꯗ ꯅꯨꯡꯉꯥꯏꯔꯕ ꯐꯨꯡꯒꯥ ꯋꯥꯔꯤ ꯃꯆꯥ, ꯄꯥꯎꯔꯧꯅꯆꯤꯡꯕ ꯀꯌꯥ ꯑꯃ ꯄꯨꯖꯔꯛꯀꯦ ꯑꯃꯗꯤ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯁꯦꯌꯔ ꯇꯧꯕꯁꯨ ꯀꯥꯎꯕꯤꯗꯅꯕ ꯍꯥꯏꯖꯔꯤ꯫ ꯉꯁꯤꯁꯨ ꯃꯌꯥꯝꯒꯤꯗꯃꯛꯇ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯥꯏꯔꯕꯅ ꯅꯤꯡꯊꯧꯒꯤ ꯊꯋꯥꯏ ꯀꯟꯈꯤꯕ꯫ ꯊꯥꯏꯅ ꯃꯃꯥꯡꯉꯩꯗ ꯈꯨꯡꯒꯪ ꯑꯃꯗ ꯂꯥꯏꯔꯕ ꯅꯨꯄꯥ ꯑꯃ ꯂꯩꯔꯝꯃꯤ꯫ ꯃꯍꯥꯛ ꯃꯍꯩ-ꯃꯁꯤꯡ ꯀꯔꯤ ꯑꯃꯠꯇ ꯍꯩꯇꯕꯗꯒꯤ ꯑꯣꯖꯥ ꯈꯟꯕ ꯇꯥꯔꯦ ꯍꯥꯏꯗꯨꯅ ꯂꯩꯀꯥꯏꯒꯤ ꯑꯍꯜ ꯑꯃꯗ ꯆꯪꯖꯔꯦ꯫ ꯑꯍꯜ ꯑꯗꯨꯅ ꯑꯁꯨꯝꯅ ꯍꯥꯏꯔꯛꯏ, "ꯏꯕꯨꯡꯉꯣ, ꯏꯄꯥꯗꯤ ꯀꯔꯤꯁꯨ ꯍꯩꯇꯦ꯫ ꯀꯔꯤꯅꯣ ꯑꯩꯅ ꯅꯉꯣꯟꯗ ꯇꯥꯛꯄꯤ ꯇꯝꯕꯤꯒꯗꯧꯔꯤꯕꯁꯤꯕꯣ?" ꯂꯥꯏꯔꯕ ꯅꯨꯄꯥꯗꯨꯅ ꯑꯍꯜ ꯑꯗꯨꯗ ꯈꯨꯔꯨꯝꯖꯔꯒ ꯑꯁꯨꯝꯅ ꯍꯥꯏꯔꯛꯏ, "ꯑꯣꯖꯥꯕꯨ ꯑꯣꯖꯥꯅ ꯇꯥꯛꯄꯤꯕꯗꯣ ꯅꯅꯥꯏꯅ ꯏꯁꯣꯔꯃꯛꯅ ꯇꯥꯛꯄꯤꯔꯕꯅꯤ ꯈꯟꯖꯒꯗꯧꯔꯤꯕꯅꯤ." ꯂꯥꯏꯔꯕ ꯅꯨꯄꯥꯗꯨꯒꯤ ꯋꯥ ꯇꯥꯕꯗ ꯑꯍꯜ ꯑꯗꯨ ꯌꯥꯗꯕ ꯉꯝꯗ꯭ꯔꯗꯨꯅ ꯑꯁꯨꯝꯅ ꯍꯥꯏꯔꯛꯏ, "ꯐꯔꯦ ꯐꯔꯦ, ꯉꯁꯤꯗꯒꯤ ꯅꯪ ꯑꯩꯒꯤ ꯄꯔꯨꯋꯥ ꯑꯣꯏꯔꯣ." ꯑꯁꯨꯝꯅ ꯑꯍꯜ ꯑꯣꯏꯔꯕ ꯅꯨꯄꯥ ꯑꯗꯨꯅ ꯍꯥꯏꯕꯗꯒꯤ ꯂꯥꯏꯔꯕ ꯅꯨꯄꯥ ꯑꯗꯨ ꯅꯨꯃꯤꯠ ꯈꯨꯗꯤꯡꯒꯤ ꯑꯌꯨꯛ ꯉꯟꯇꯥ ꯑꯣꯖꯥꯒꯤ ꯌꯨꯝꯗ ꯂꯥꯛꯏ, ꯅꯨꯃꯤꯠ ꯇꯥꯔꯛꯄꯗ ꯃꯌꯨꯝꯗ ꯍꯟꯈꯤ꯫ ꯑꯣꯖꯥꯒꯤ ꯌꯨꯝꯒꯤ ꯊꯕꯛ ꯏꯪꯈꯥꯡ ꯄꯨꯝꯅꯃꯛꯁꯨ ꯃꯍꯥꯛꯅ ꯇꯧꯏ꯫ ꯑꯁꯨꯝꯅ ꯂꯦꯜꯂꯛꯄꯁꯤꯅ ꯆꯍꯤ ꯑꯃ ꯐꯥꯔꯦ꯫ ꯅꯣꯡꯃꯗꯤ ꯑꯣꯖꯥ ꯑꯍꯜ ꯑꯗꯨꯅ ꯃꯥꯒꯤ ꯃꯇꯧ ꯑꯁꯤ ꯎꯕꯗ ꯄꯦꯟꯕꯤꯔꯗꯨꯅ ꯑꯁꯨꯝꯅ ꯍꯥꯏꯔꯛꯏ, "ꯏꯕꯨꯡꯉꯣ, ꯅꯪꯅ ꯑꯣꯖꯥ ꯈꯟꯕꯅꯤ ꯍꯥꯏꯗꯨꯅ ꯑꯩꯉꯣꯟꯗ ꯈꯜꯂꯛꯂꯤꯕꯁꯤ ꯆꯍꯤ ꯑꯃ ꯐꯥꯔꯛꯂꯦꯗꯣ꯫ ꯑꯩꯅ ꯅꯪꯉꯣꯟꯗ ꯀꯔꯤꯁꯨ ꯇꯝꯕꯤꯈꯤꯕ ꯂꯩꯇꯦ꯫ ꯉꯁꯤꯗꯤ ꯏꯄꯥ ꯑꯐꯕ ꯃꯆꯪ ꯑꯣꯏꯕ ꯄꯥꯎꯇꯥꯛ 3ꯗꯪ ꯇꯥꯛꯀꯦ, ꯃꯁꯤ ꯅꯍꯥꯛ ꯀꯥꯎꯒꯅꯨ꯫ ꯑꯍꯥꯟꯕꯗ ꯘꯤ ꯆꯥꯕ ꯍꯥꯏꯕꯁꯤꯁꯨ ꯑꯐꯕ ꯑꯃꯅꯤ, ꯑꯗꯨꯒ ꯑꯅꯤꯁꯨꯕꯗ ꯑꯍꯤꯡ ꯇꯨꯝꯗꯕꯁꯤꯁꯨ ꯑꯐꯕ ꯂꯩ, ꯑꯗꯨꯒ 3ꯁꯨꯕꯗꯅ ꯅꯨꯄꯤ ꯐꯨꯕꯁꯤꯁꯨ ꯑꯐꯕ ꯂꯩ꯫ ꯏꯄꯥꯅ ꯅꯉꯣꯟꯗ ꯇꯥꯛꯀꯗꯕ ꯍꯥꯏꯕꯕꯨ ꯑꯁꯤ ꯃꯉꯥꯏꯔꯦ." ꯑꯣꯖꯥꯒꯤ ꯄꯥꯎꯇꯥꯛ ꯇꯥꯕꯗ ꯂꯥꯏꯔꯕ ꯅꯨꯄꯥꯗꯨ ꯃꯊ꯭ꯋꯥꯏ ꯅꯨꯡꯉꯥꯏꯖꯔꯗꯨꯅ ꯑꯣꯖꯥꯕꯨ ꯈꯨꯔꯨꯝꯖꯔꯒ ꯑꯁꯨꯝꯅ ꯍꯥꯏꯔꯝꯃꯤ, "ꯑꯣꯖꯥꯒꯤ ꯄꯥꯎꯇꯥꯛ ꯑꯁꯤ ꯂꯥꯏꯕꯛ ꯌꯦꯡꯖꯔꯨꯔꯒꯦ." ꯑꯁꯤ ꯍꯥꯏꯔꯝꯗꯨꯅ ꯅꯨꯄꯥ ꯑꯗꯨ ꯃꯌꯨꯝꯗ ꯍꯜꯂꯛꯈꯤ꯫ ꯃꯌꯨꯝ ꯌꯧꯔꯒ ꯂꯥꯏꯔꯕ ꯅꯨꯄꯥꯗꯨ ꯑꯁꯨꯝꯅ ꯋꯥꯈꯜ ꯇꯧꯔꯛꯏ, "ꯑꯩꯅ ꯌꯨꯝꯗ ꯇꯨꯃꯤꯟꯅ ꯂꯩꯕꯅꯗꯤ ꯇꯝꯂꯨꯔꯤꯕ ꯏꯍꯩ ꯑꯁꯤ ꯀꯥꯟꯅꯐꯝ ꯈꯪꯗꯅ ꯃꯥꯡꯕ ꯇꯥꯔꯦ꯫ ꯑꯗꯨꯅꯗꯤ ꯑꯣꯖꯥꯅ ꯇꯥꯛꯄꯤꯕ ꯑꯐꯕ ꯃꯆꯪ ꯑꯣꯏꯕ ꯄꯥꯎꯇꯥꯛ 3ꯁꯤ ꯌꯣꯟꯕ ꯀꯣꯏꯅ ꯆꯠꯂꯒꯦ." ꯑꯁꯤ ꯈꯟꯗꯨꯅ ꯃꯍꯥꯛ ꯆꯌꯣꯝ ꯆꯦꯡꯖꯦꯟ ꯊꯧꯔꯥꯡ ꯇꯧꯔꯒ ꯑꯁꯨꯝ ꯂꯥꯛꯄꯅ ꯃꯔꯩꯕꯥꯛ ꯂꯥꯟꯊꯣꯛꯇꯨꯅ ꯑꯇꯣꯞꯄ ꯂꯩꯕꯥꯛ ꯑꯃꯗ ꯊꯨꯡꯂꯔꯦ꯫ ꯑꯇꯣꯞꯄ ꯂꯩꯕꯥꯛ ꯑꯗꯨꯒꯤ ꯑꯆꯠ ꯑꯋꯣꯛꯁꯤꯡꯗ ꯃꯍꯥꯛꯅ ꯑꯁꯨꯝꯅ ꯍꯥꯏꯔꯝꯃꯤ, "ꯑꯩ ꯃꯆꯪ ꯑꯣꯏꯕ ꯄꯥꯎꯇꯥꯛ ꯌꯣꯟꯕ ꯃꯤꯅꯤ꯫ ꯀꯅꯥꯒꯨꯝꯕꯅ ꯑꯩꯉꯣꯟꯗꯒꯤ ꯃꯆꯪ ꯑꯣꯏꯕ ꯄꯥꯎꯇꯥꯛ ꯂꯩꯕꯤꯕ ꯌꯥꯒꯅꯤ?" ꯃꯍꯥꯛꯅ ꯑꯗꯨꯝꯅ ꯍꯥꯏꯕꯗꯨ ꯇꯥꯕꯗ ꯃꯤꯄꯨꯝ ꯈꯨꯗꯤꯡꯃꯛ ꯉꯛꯅꯈꯤ꯫ ꯃꯤꯁꯤꯡ ꯑꯗꯨꯅ ꯑꯁꯨꯝꯅ ꯍꯪꯂꯛꯏ, "ꯅꯪꯒꯤ ꯃꯆꯪ ꯑꯣꯏꯕ ꯄꯥꯎꯇꯥꯛ ꯍꯥꯏꯕꯗꯨꯕꯨ ꯀꯗꯥꯏꯅꯣ? ꯑꯃꯨꯛꯇ ꯌꯦꯡꯒꯦ." ꯂꯥꯏꯔꯕ ꯅꯨꯄꯥꯗꯨꯅ ꯑꯁꯨꯝꯅ ꯈꯨꯝꯂꯛꯏ, "ꯑꯩꯒꯤ ꯃꯆꯪ ꯑꯣꯏꯕ ꯄꯥꯎꯇꯥꯛ ꯑꯁꯤꯗꯤ ꯄꯣꯠꯁꯛ ꯑꯣꯏꯅ ꯎꯠꯄ ꯌꯥꯕ ꯅꯠꯇꯦ, ꯋꯥꯍꯩꯅꯤ." ꯃꯍꯥꯛꯅ ꯑꯗꯨꯝꯅ ꯍꯥꯏꯕꯗꯨ ꯇꯥꯕꯗ ꯑꯇꯥꯕꯁꯤꯡꯗꯨ ꯑꯃꯨꯛꯀ ꯍꯦꯟꯅ ꯉꯛꯅꯈꯤ꯫ ꯑꯁꯨꯝꯅ ꯃꯆꯪ ꯑꯣꯏꯕ ꯄꯥꯎꯇꯥꯛ ꯌꯣꯟꯕꯒꯤ ꯋꯥꯔꯤ ꯑꯁꯤ ꯃꯊꯪ ꯁꯟꯗꯣꯛꯈꯤꯗꯨꯅ ꯂꯩꯕꯥꯛ ꯑꯗꯨꯒꯤ ꯅꯤꯡꯊꯧꯒꯤ ꯃꯅꯥꯀꯣꯡ ꯌꯧꯈ꯭ꯔꯦ꯫ ꯅꯤꯡꯊꯧꯅ ꯃꯅꯥꯏꯁꯤꯡ ꯊꯥꯗꯨꯅ ꯃꯆꯪ ꯑꯣꯏꯕ ꯄꯥꯎꯇꯥꯛ ꯌꯣꯟꯕ ꯅꯨꯄꯥ ꯑꯗꯨ ꯀꯧꯍꯜꯂꯨꯔꯦ꯫ ꯑꯗꯨꯒ ꯑꯁꯨꯝꯅ ꯍꯥꯏꯔꯛꯏ, "ꯍꯥꯏ ꯅꯨꯄꯥ, ꯅꯪꯅ ꯃꯆꯪ ꯑꯣꯏꯕ ꯄꯥꯎꯇꯥꯛ ꯌꯣꯜꯂꯤ ꯍꯥꯏꯔꯤꯕꯗꯨꯕꯨ ꯀꯗꯥꯏꯅꯣ? ꯑꯃꯨꯛꯇ ꯌꯦꯡꯒꯦꯅꯦ." ꯂꯥꯏꯔꯕ ꯅꯨꯄꯥ ꯑꯗꯨꯅ ꯑꯁꯨꯝꯅ ꯈꯨꯝꯂꯛꯏ, "ꯏꯅꯤꯡꯊꯧ ꯏꯕꯨꯡꯉꯣ, ꯅꯅꯥꯏꯅ ꯌꯣꯟꯖꯔꯤꯕ ꯄꯥꯎꯇꯥꯛ ꯑꯁꯤꯗꯤ ꯄꯣꯠ ꯅꯠꯇꯦ, ꯋꯥꯍꯩꯅꯤ." ꯅꯤꯡꯊꯧꯅ ꯑꯁꯨꯝꯅ ꯍꯥꯏꯔꯛꯏ, "ꯐꯔꯦ, ꯑꯗꯨꯗꯤ ꯋꯥꯍꯩ ꯑꯣꯏꯔꯕꯗꯤ ꯍꯥꯏꯔꯣ ꯇꯥꯁꯤ." ꯅꯤꯡꯊꯧꯅ ꯑꯁꯨꯝꯅ ꯍꯥꯏꯔꯕꯗ ꯂꯥꯏꯔꯕ ꯅꯨꯄꯥꯗꯨꯅ ꯑꯁꯨꯝꯅ ꯍꯥꯏꯔꯛꯏ, "ꯅꯅꯥꯏꯒꯤ ꯃꯆꯪ ꯑꯣꯏꯕ ꯄꯥꯎꯇꯥꯛꯇꯨꯗꯤ ꯑꯁꯤꯅꯤ ꯏꯅꯤꯡꯊꯧ꯫ ꯑꯍꯥꯟꯕꯗ ꯘꯤ ꯆꯥꯕꯁꯤ ꯑꯐꯕ ꯑꯃꯅꯤ, ꯑꯗꯨꯒ ꯑꯅꯤꯁꯨꯕꯗ ꯑꯍꯤꯡ ꯇꯨꯝꯗꯕꯁꯤꯁꯨ ꯑꯐꯕ ꯑꯃꯅꯤ, ꯑꯗꯨꯒ 3ꯁꯨꯕꯗ ꯅꯨꯄꯤ ꯐꯨꯕꯒꯤꯁꯨ ꯑꯐꯕ ꯂꯩ, ꯃꯁꯤꯅꯤ ꯏꯅꯤꯡꯊꯧ." ꯑꯁꯨꯝꯅ ꯍꯥꯏꯗꯨꯅ ꯂꯥꯏꯔꯕ ꯅꯨꯄꯥ ꯑꯗꯨꯅ ꯅꯤꯡꯊꯧꯗ ꯈꯨꯔꯨꯝꯖꯔꯦ꯫ ꯋꯥꯁꯤ ꯇꯥꯕꯗ ꯅꯤꯡꯊꯧꯅ ꯑꯁꯨꯝꯅ ꯍꯥꯏꯔꯛꯏ, "ꯐꯔꯦ ꯅꯨꯄꯥ,
Nangi machang oiba pauktak ahum asimak ai ningthijana changyeng yengkhini. Chumle haina khanglaba matamda mamal pigani. Karigumba chumdaba tarabadi naru kokthokduna sunu yaingang tairaga leibak mamangda khonggoinakani. Aduna nang nayumda hankiba yaro. Pauktaksing asigi achungbudu khangjiba makai nahak konungda leikhigadabani. Asi hairaga ningthongna machang oiba pauktak ahumdu mathang changyengba horakhi. Gi chabagi afaba lei haibagi matangda numit kayani gi chaduna yenglakpada masa phagalakpa ubada maduma chumi haina khankhre. Mathangda ningthongna ahing tumdabagi afaba lei haibadugi matangda changyeng yengba hokhi. Mahangna ahing tumdana aronba phije settuna konunggi akoibada asum chatpada nongma ahing atengbada konunggi kha thangba santhong adumaktada nupi amana kapagi khonjel tarami. Ningthongna nupi adugi manakta sangsillaga asumna hangki. Ima, thengkraba ahing asida karigino natanta mafam asida kaptuna leiribasibo. Nupi aduna asumna khumlai. Ibungo, aihakse kaithel lairembi. Hayengi ahingsi maktada leibaksigi ningthau asi soidana siba tare. Adugidamakta aihak nungaitaduna kaplamlibani. Nupidugi wadu taraga ningthongna asumna hairai. Ima, aise leibak asigi ningthauduni. Kari karam tauraga isabu kanba ngamgadage. Nachada amukta takpiyu. Ningthaugi wasi tabada kaithel lairembina asumna hairai. Adudi taro. Nangi makhagi santhong mayada pukri ani tauru. Amana sangom thanna hayu. Amana suhi hayu. Madugi manakta sang macha ama saraga manungduda phamung ama nana thaduna thamu. Aduga nangna manakta phamduna lainingduna layu. Madu oirabadi khudong thibasidagi nathok hoba ngamba yai. Asi hairamlaga lairembi adu mangthokre. Kaithel lairembina hairamba matung inna ningthongna khudak aduda manaisingda yathang piduna thorang pumnamak sem sahallaga phamung manakta phamduna lainingduna laikre. Asumna asum phamnakpasina nungyai chabuk yaure. Ningthausu mamit kuptana kana lakadoribano haiduna yengduna lai. Nungyai pungpham chap chapa matamda amuba achauba lin ama thoraktuna santhong aduda mareng changsillakpadu ningthongna ure. Sangomgi pukri ubada lin adu pukri mapanda chap leptuna sangom thai. Mathangda chuhi pukri ubada chuhi amuk thai. Matau asumna sangom chuhi mabuk thana thakibadagi tumninglakpadagi lin adu taru tanana thariba phamung aduda kakhatuna ngaihak pothakre. Mahangna hogalakpadadi nongan phung tawduna leiramle. Madu ubada lin aduna laigi saktam onthokduna ningthauda asumna hairai. He ningthau, ngasidi nangi aroiba numit oiramgadawbani. Adubu nangna tawramba thorang asina nasabu kanjare. Yamna nungaire. Nangna niningba bar ama nijaro. Ai chatlagi. Laigi wadu tabada ningthaudu asumna khalli. Aibu sibadagi kanbiri. Sana lupadi aingonda thoina kanati. Adudi mina ngamloitaba maniragi. Asi khanduna ngaihak wakhal tawraga ningthauduna asumna hairai. He lai athoiba. Nanaina pamjabadi prithibida lairiba sa uche til kang pumnamakna ngangnariba marolsingsi khangjabani. Aduna nanaina nijariba asimakta thunghanbiramu. Laina asumna hairai. Are, nangna ningba thungjaro. Sa uche til kangi marol loina khangjaro. Adubu aina taklibasi kanagumba amatada haidokpa yati. Hek haidokpada nahak siba oyo. Asi hairamlaga lai adu mangthokre. Asumna ahing tumdabagi afaba lei haiba pauktak adudagi ningthaudu sihaudre khangladuna nungaiba pokchaki. Sa uchek til kangi marol khanglaba ningthongna nongmaluk haringaida chak maru amakhak leibakta takre. Kakcheng amaga haying amagana chak marudu munabada khatnare. Kakchengduna asumna hairami. Hai haying haiba. Nangdi koina paiduna atopa chinjak thiruba ngami. Aduna chak maru asi aigi oirage.
ꯍꯌꯤꯡꯅ ꯑꯃꯨꯛ ꯑꯁꯨꯝꯅ ꯈꯨꯝꯂꯛꯏ, ꯀꯛꯆꯦꯡ ꯅꯈꯣꯏꯁꯨ ꯅꯈꯣꯡ ꯌꯥꯡꯕ ꯄꯩꯁꯤꯟꯕ ꯀꯟꯕ ꯖꯤꯕꯅꯤ, ꯑꯗꯨꯅ ꯀꯣꯏꯅ ꯆꯠꯇꯨꯅ ꯅꯪꯗꯨꯝ ꯑꯇꯩ ꯆꯤꯟꯖꯥꯛ ꯊꯤꯔꯨ꯫ ꯍꯌꯤꯡ ꯀꯛꯆꯦꯡ ꯖꯤꯕ ꯑꯅꯤꯅ ꯈꯠꯅꯕꯁꯤ ꯇꯥꯕꯗ ꯅꯤꯡꯊꯧꯅ ꯅꯣꯛꯂꯗꯨꯅ ꯆꯥꯛ ꯃꯔꯨ ꯑꯗꯨ ꯇꯪꯈꯥꯏ ꯇꯥꯅ ꯈꯥꯏꯗꯣꯛꯂꯒ ꯖꯤꯕ ꯑꯅꯤꯗꯨꯗ ꯇꯪꯈꯥꯏ ꯇꯪꯈꯥꯏ ꯌꯦꯟꯅꯕꯤꯔꯤ꯫ ꯅꯤꯡꯊꯧꯅ ꯇꯧꯔꯤꯕ ꯃꯇꯧ ꯑꯁꯤ ꯌꯦꯡꯗꯨꯅ ꯂꯩꯔꯝꯕ ꯃꯍꯥꯔꯥꯅꯤ ꯑꯗꯨꯅ ꯉꯛꯂꯗꯨꯅ ꯑꯁꯨꯝꯅ ꯍꯪꯂꯛꯏ, ꯏꯅꯤꯡꯊꯧ ꯏꯕꯨꯡꯉꯣ, ꯀꯔꯤꯅꯣ ꯇꯧꯕꯤꯔꯤꯕ ꯃꯇꯧ ꯑꯗꯨꯕꯣ? ꯇꯨꯃꯤꯟꯅ ꯅꯣꯛꯂꯒ ꯂꯩꯕꯥꯛꯇ ꯇꯥꯕ ꯆꯥꯛ ꯃꯔꯨ ꯑꯗꯨꯕꯨ ꯇꯪꯈꯥꯏ ꯈꯥꯏꯗꯣꯛꯂꯤꯕꯗꯨꯅ ꯀꯔꯤꯒꯤꯅꯣ? ꯃꯍꯥꯔꯥꯅꯤꯒꯤ ꯋꯥꯗꯨ ꯅꯤꯡꯊꯧꯅ ꯇꯥꯛꯇ꯭ꯔꯦ꯫ ꯍꯟꯖꯤꯜ ꯍꯟꯖꯤꯜ ꯍꯪꯂꯕ ꯐꯥꯎꯕꯗ ꯅꯤꯡꯊꯧꯅ ꯁꯨꯛꯇꯥꯛ ꯇꯥꯛꯇ꯭ꯔꯕ ꯑꯗꯨꯗꯗꯤ ꯃꯃꯩꯊꯪꯗ ꯌꯥꯝꯅ ꯋꯥꯔꯧꯅ ꯃꯍꯥꯔꯥꯅꯤ ꯑꯗꯨꯅ ꯑꯁꯨꯝꯅ ꯍꯥꯏꯔꯛꯏ, ꯏꯅꯤꯡꯊꯧ ꯏꯕꯨꯡꯉꯣ, ꯑꯁꯨꯛ ꯀꯨꯏꯕ ꯑꯁꯤ ꯑꯩꯅ ꯅꯅꯥꯏ ꯅꯨꯄꯤ ꯑꯣꯏꯗꯨꯅ ꯂꯩꯔꯛꯂꯕ ꯑꯁꯤꯗ ꯑꯩꯕꯨ ꯅꯨꯡꯁꯤꯕꯤꯗꯗꯨꯅ ꯅꯅꯥꯏꯗ ꯋꯥꯐꯝ ꯑꯗꯨ ꯐꯥꯎꯕ ꯇꯥꯛꯄꯤꯅꯤꯡꯗ꯭ꯔꯕꯗꯤ ꯑꯩ ꯍꯤꯡꯂꯨꯗꯨꯅ ꯀꯥꯟꯅꯗ꯭ꯔꯦ, ꯏꯁꯤꯡꯗ ꯆꯣꯡꯊꯗꯨꯅ ꯊꯋꯥꯏ ꯊꯥꯖꯈ꯭ꯔꯒꯦ꯫ ꯋꯥꯐꯝ ꯑꯁꯤ ꯍꯥꯏꯔꯝꯂꯒ ꯃꯍꯥꯔꯥꯅꯤ ꯑꯗꯨ ꯇꯨꯔꯦꯜ ꯑꯃꯒꯤ ꯃꯄꯥꯜ ꯇꯝꯅ ꯂꯥꯛꯈꯤ꯫ ꯅꯤꯡꯊꯧꯁꯨ ꯁꯤꯗ ꯁꯤꯔꯒꯗꯧꯕꯣꯏ ꯅꯤꯡꯗꯨꯅ ꯃꯍꯥꯔꯥꯅꯤꯒꯤ ꯃꯇꯨꯡ ꯏꯟꯅꯔꯛꯂꯝꯃꯤ꯫ ꯅꯤꯡꯊꯧꯅ ꯑꯁꯨꯝꯅ ꯍꯥꯏꯔꯝꯃꯤ, ꯃꯍꯥꯔꯥꯅꯤ, ꯆꯠꯁꯤꯂꯥꯛꯑꯣ, ꯍꯜꯂꯁꯤ꯫ ꯃꯍꯥꯔꯥꯅꯤ ꯑꯗꯨꯅ ꯑꯁꯨꯝꯅ ꯈꯨꯝꯂꯛꯏ, ꯋꯥꯐꯝ ꯑꯗꯨ ꯇꯥꯛꯇ꯭ꯔꯕꯗꯤ ꯆꯠꯂꯣꯏ, ꯇꯥꯛꯊꯣꯛꯄ ꯌꯥꯕ ꯋꯥꯐꯝ ꯅꯠꯇꯦꯃꯤ꯫ ꯑꯁꯨꯝꯅ ꯃꯈꯣꯏ ꯑꯅꯤ ꯌꯦꯟꯅꯗꯨꯅ ꯂꯩꯔꯤꯉꯩꯗ ꯂꯝꯍꯨꯏ ꯃꯇꯩ ꯃꯅꯥꯎ ꯑꯅꯤꯈꯛꯁꯨ ꯇꯨꯔꯦꯜ ꯋꯥꯡꯃꯗ ꯀꯟꯅ ꯈꯟꯅꯔꯛꯂꯝꯃꯤ꯫ ꯂꯝꯍꯨꯏ ꯑꯃꯣꯝꯅ ꯂꯝꯍꯨꯏ ꯂꯥꯕ ꯑꯗꯨꯗ ꯑꯁꯨꯝꯅ ꯍꯥꯏꯔꯝꯃꯤ, ꯉꯁꯤꯒꯤ ꯅꯨꯃꯤꯠꯇ ꯁꯥ ꯄꯨꯔꯛꯇ꯭ꯔꯕꯗꯤ ꯑꯩꯗꯤ ꯁꯤꯔꯛꯀꯅꯤ꯫ ꯂꯝꯍꯨꯏ ꯂꯥꯕꯅ ꯑꯁꯨꯝꯅ ꯈꯨꯝꯂꯛꯏ, ꯁꯤꯅꯤꯡꯂꯒ ꯁꯤꯖꯈꯣ, ꯑꯩꯕꯨ ꯅꯪꯅ ꯍꯥꯏꯔꯤ ꯃꯈꯩ ꯌꯥꯕ ꯅꯨꯄꯥ ꯑꯣꯏꯔꯕꯣꯏ ꯅꯤꯡꯕ꯭ꯔꯥ? ꯇꯨꯔꯦꯜ ꯋꯥꯡꯃꯗ ꯂꯩꯔꯤꯕ ꯃꯇꯨꯅ ꯅꯤꯡꯉꯥꯏ ꯇꯧꯔꯒ ꯈꯥꯝꯂꯒ ꯈꯥꯡꯂꯤꯕ ꯅꯤꯡꯊꯧ ꯑꯁꯤꯒꯨꯝꯕ ꯑꯣꯏꯔꯕꯣꯏ ꯅꯤꯡꯕ꯭ꯔꯥ ꯑꯩꯕꯨ? ꯑꯁꯤ ꯍꯥꯏꯔꯒ ꯂꯝꯍꯨꯏ ꯂꯥꯕꯗꯨꯅ ꯂꯝꯍꯨꯏ ꯑꯃꯣꯝꯗꯨꯕꯨ ꯇꯥꯟꯅꯗꯨꯅ ꯄꯪꯆꯤꯛꯇ ꯆꯤꯛꯈꯥꯏꯔꯦ꯫ ꯍꯨꯃꯥꯡ ꯑꯗꯨꯅ ꯃꯃꯥꯏꯗ ꯄꯪꯐꯨꯗ ꯐꯨꯔꯦ꯫ ꯃꯃꯩꯗꯗꯤ ꯂꯝꯍꯨꯏ ꯑꯃꯣꯝꯗꯨ ꯀꯥꯟꯅꯗ꯭ꯔꯦ ꯈꯜꯂꯗꯨꯅ ꯁꯥꯎꯕ ꯇꯣꯛꯈ꯭ꯔꯦ꯫ ꯁꯥ ꯎꯆꯦꯛ ꯇꯤꯜ ꯀꯥꯡꯒꯤ ꯃꯔꯣꯜ ꯈꯪꯕ ꯅꯤꯡꯊꯧꯅ ꯂꯝꯍꯨꯏ ꯂꯥꯕꯒꯤ ꯋꯥ ꯇꯥꯔꯨꯕ ꯑꯃꯗꯤ ꯇꯧꯔꯤꯕ ꯊꯧꯗꯣꯛꯇꯨ ꯎꯔꯨꯕꯗ ꯅꯨꯄꯤ ꯐꯨꯕꯒꯤ ꯑꯐꯕ ꯂꯩ ꯍꯥꯏꯕ ꯄꯥꯎꯇꯥꯛ ꯑꯗꯨ ꯅꯤꯡꯁꯤꯡꯗꯨꯅ ꯃꯍꯥꯔꯥꯅꯤꯕꯨ ꯊꯦꯝ ꯅꯧꯗꯨꯅ ꯀꯣꯅꯨꯡꯗ ꯄꯨꯔꯛꯂꯒ ꯀꯥ ꯑꯃꯗ ꯊꯣꯡ ꯂꯣꯟꯁꯤꯜꯂꯒ ꯄꯪꯐꯨꯗ ꯐꯨꯔꯦ꯫ ꯃꯗꯨꯒꯤ ꯃꯇꯨꯡ ꯃꯍꯥꯔꯥꯅꯤ ꯑꯗꯨ ꯑꯃꯨꯛ ꯍꯟꯅ ꯅꯤꯡꯉꯥꯏ ꯇꯧꯈꯤꯗ꯭ꯔꯦ꯫ ꯑꯁꯨꯝꯅ ꯃꯆꯪ ꯑꯣꯏꯕ ꯄꯥꯎꯇꯥꯛ 3 ꯌꯣꯟꯕꯒꯤ ꯋꯥ ꯑꯗꯨ ꯂꯣꯏꯅ ꯆꯨꯝꯂꯕꯗꯒꯤꯗꯤ ꯅꯤꯡꯊꯧꯅ ꯂꯥꯏꯔꯕ ꯅꯨꯄꯥꯗꯨꯕꯨ ꯆꯥꯛ ꯅꯤꯡꯊꯤꯖꯅ ꯄꯤꯖꯔꯒ ꯃꯐꯤ ꯃꯔꯣꯟ ꯑꯍꯟꯕ ꯍꯨꯝꯕꯤꯔꯒ ꯁꯅꯥ ꯂꯨꯄꯥ ꯃꯤꯄꯣꯠ ꯄꯤꯗꯨꯅ ꯃꯌꯨꯝ ꯌꯧꯅ ꯊꯤꯟꯕꯤꯈꯤ꯫ ꯑꯁꯨꯝꯅ ꯃꯆꯪ ꯑꯣꯏꯕ ꯄꯥꯎꯇꯥꯛ ꯌꯣꯟꯕ ꯂꯥꯏꯔꯕ ꯅꯨꯄꯥ ꯑꯗꯨ ꯅꯨꯡꯉꯥꯏꯅ ꯄꯥꯟꯈꯤ꯫ ꯃꯥꯒꯤ ꯃꯄꯥꯟꯗꯒꯤ ꯅꯤꯡꯊꯧꯗꯨꯁꯨ ꯃꯊ꯭ꯋꯥꯏ ꯍꯤꯡꯈꯤ꯫ ꯑꯣꯖꯥꯅ ꯊꯋꯥꯏ ꯌꯥꯎꯅ ꯄꯤꯕ ꯄꯥꯎꯇꯥꯛ ꯇꯝꯕꯤꯕ ꯃꯍꯩꯗꯤ ꯂꯦꯝꯅ ꯃꯥꯡꯗꯦ꯫ ꯃꯍꯩ ꯑꯗꯨꯒꯤ ꯃꯔꯝꯗꯒꯤ ꯂꯥꯏꯔꯕ ꯅꯨꯄꯥꯗꯨ ꯅꯤꯡꯊꯧꯒꯤ ꯊꯧꯖꯥꯜ ꯐꯪꯗꯨꯅ ꯅꯨꯡꯉꯥꯏ ꯌꯥꯏꯐꯕ ꯃꯤ ꯑꯣꯏꯈꯤ꯫